ꯇꯣꯉꯥꯟ ꯇꯣꯉꯥꯟꯕ ꯊꯧꯗꯣꯛꯇ ꯌꯨꯝꯐꯝ ꯑꯣꯏꯔꯒ ꯄꯣꯂꯤꯇꯤꯛꯁꯇ ꯁ꯭ꯄꯦꯀꯨꯂꯦꯇꯤꯚ ꯑꯣꯏꯕ ꯄꯥꯎ ꯄꯤꯕꯗ ꯀꯅꯥꯃꯠꯇꯗ ꯗꯤꯐꯦꯝ ꯇꯧꯗꯦ ꯍꯥꯏꯅ ꯏꯝꯐꯥꯜ ꯇꯥꯏꯝꯁꯀꯤ ꯑꯦꯗꯤꯇꯔ ꯔꯤꯡꯀꯨ ꯈꯨꯃꯨꯛꯆꯝꯅ ꯐꯣꯡꯗꯣꯔꯛꯂꯤ꯫ ꯄꯣꯂꯤꯇꯤꯛꯁꯀ ꯃꯔꯤ ꯂꯩꯅꯕ ꯄꯥꯎ ꯑꯃ ꯐꯣꯡꯕ ꯅꯠꯇ꯭ꯔꯒ ꯏꯕ ꯃꯇꯝꯗ ꯃꯇꯝ ꯃꯇꯝ ꯑꯗꯨꯒꯤ ꯑꯣꯏꯔꯛꯂꯤꯕ ꯐꯤꯕꯝ ꯑꯃꯗꯤ ꯃꯃꯥꯡꯗ ꯊꯣꯛꯈꯤꯕ ꯊꯧꯗꯣꯛ ꯀꯌꯥꯁꯤꯡ ꯑꯗꯨꯒ ꯌꯦꯡꯅꯔꯒ ꯑꯣꯏꯊꯣꯛꯄ ꯌꯥꯕ ꯄꯥꯎ ꯑꯃ ꯇꯝꯕꯗ ꯑꯀꯥꯏꯕ ꯀꯔꯤꯁꯨ ꯂꯩꯇꯦ꯫ ꯋꯥꯐꯝ ꯑꯁꯤ ꯊꯥ ꯑꯁꯤꯒꯤ ꯇꯥꯡ 12ꯗ IS ꯅ꯭ꯌꯨꯁꯇ ꯌꯥꯎꯈꯤꯕ ꯄꯣꯂꯤꯇꯤꯀꯦꯜꯒ ꯃꯔꯤ ꯂꯩꯅꯕ ꯄꯥꯎ ꯑꯃꯗ ꯌꯨꯝꯐꯝ ꯑꯣꯏꯔꯒ ꯅꯨꯡꯊꯤꯜꯒꯤ ꯏꯪꯂꯤꯁꯀꯤ ꯆꯦꯐꯣꯡ ꯏꯝꯐꯥꯜ ꯇꯥꯏꯝꯁꯀꯤ ꯑꯦꯗꯤꯇꯔ ꯔꯤꯡꯀꯨ ꯈꯨꯃꯨꯛꯆꯝꯅ ꯐꯣꯡꯗꯣꯛꯈꯤꯕꯅꯤ꯫ ꯊꯥ ꯑꯁꯤꯒꯤ ꯇꯥꯡ 13 ꯅꯣꯡꯃꯥꯏꯖꯤꯡ ꯅꯨꯃꯤꯠꯇ IS ꯀꯣꯝꯒꯤ ꯗꯤꯁꯀꯁꯟ ꯇꯥꯏꯝꯗ ꯁꯔꯨꯛ ꯌꯥꯈꯤꯕ ꯑꯦꯗꯤꯇꯔ ꯔꯤꯡꯀꯨꯅ ꯐꯣꯡꯗꯣꯛꯈꯤꯕꯒꯤ ꯃꯇꯨꯡ ꯏꯟꯅ, ꯅꯦꯁꯅꯦꯜꯒꯤ ꯊꯥꯛꯇ ꯐꯣꯡꯕ ꯄ꯭ꯔꯤꯟꯠ ꯃꯦꯗꯤꯌꯥꯅ ꯃꯅꯤꯄꯨꯔꯒꯤ ꯃꯁꯛ ꯅꯥꯏꯕ ꯂꯨꯆꯤꯡꯕ ꯈꯔꯅ ꯆꯤꯐ ꯃꯤꯅꯤꯁꯇꯔꯒꯤ ꯐꯝ ꯇꯥꯟꯅꯔꯤ ꯍꯥꯏꯅ ꯐꯣꯡꯕ ꯌꯥꯎꯔꯤ꯫ ꯍꯤꯔꯝ ꯑꯁꯤꯒꯤ ꯃꯇꯥꯡꯗ ꯍꯪꯂꯨꯕꯗ ꯑꯔꯥꯟꯕ ꯄꯥꯎꯗ ꯏꯕ ꯄꯥꯎꯅꯤ ꯍꯥꯏꯅ ꯈꯨꯝꯂꯛꯄ ꯌꯥꯎꯔꯤ꯫ ꯍꯥꯏꯔꯤꯕ ꯋꯥꯐꯝ ꯀꯌꯥ ꯑꯁꯤ ꯂꯦꯖꯤꯁꯂꯦꯇꯔꯁꯤꯡꯒꯤ ꯃꯔꯛꯇꯁꯨ ꯈꯪꯖꯤꯟꯕꯤꯒꯗꯕꯅꯤ ꯍꯥꯏꯅ IS ꯅ꯭ꯌꯨꯁꯇ ꯐꯣꯡꯈꯤꯕ ꯄꯥꯎ ꯑꯃꯒꯤ ꯃꯇꯥꯡꯗ ꯃꯤꯌꯥꯝꯗ ꯃꯤꯠ ꯃꯥꯏ ꯑꯣꯏꯅꯕ ꯃꯐꯝ ꯃꯈꯥ ꯇꯥꯅ ꯏꯝꯐꯥꯜ ꯇꯥꯏꯝꯁꯀꯤ ꯑꯦꯗꯤꯇꯔꯅ ꯊꯝꯂꯛꯂꯤ꯫ ꯏꯟꯗꯤꯌꯥ ꯑꯁꯦ ꯋꯥꯔ ꯅꯩꯅ ꯊꯥꯖꯔꯒ ꯂꯩꯔꯤꯕ ꯄꯥꯔꯇꯤꯅ ꯀꯔꯤꯒꯨꯝꯕ ꯑꯗꯨꯒꯨꯝꯕ ꯑꯩꯈꯣꯏꯗ ꯁꯣꯛꯀꯗꯕ, ꯀꯟꯁꯇꯤꯇ꯭ꯌꯨꯁꯟ ꯀꯥꯏꯒꯗꯕ, ꯑꯗꯨꯒ ꯍꯔꯗꯜꯁ ꯑꯣꯏꯒꯗꯕ ꯄꯣꯠꯇꯣ BJPꯅ ꯁꯦꯝꯃꯛꯑꯣꯏ ꯍꯥꯏꯁꯤꯃꯗꯤ ꯑꯩꯈꯣꯏ ꯌꯥꯝ ꯈꯪꯉꯦ꯫ ꯑꯗꯨꯕꯨ ꯑꯩꯈꯣꯏꯅ ꯇꯣꯉꯥꯟ ꯇꯣꯉꯥꯟꯕꯗ ꯁꯣꯔꯁꯇꯒꯤ ꯂꯧꯅꯕꯗ, ꯄꯥꯎꯃꯤ ꯑꯃ ꯑꯣꯏꯅ ꯑꯩꯅ ꯍꯥꯏꯖꯕꯗ, ꯁꯣꯔꯁꯇꯒꯤ ꯂꯧꯅꯕꯗ, ꯁꯣꯔꯁ ꯍꯥꯏꯗꯤ ꯁꯣꯔꯁꯅꯤ꯫ ꯑꯗꯨꯕꯨ ꯑꯩꯈꯣꯏꯅ ꯏꯔꯤꯕ, ꯈꯣꯠꯂꯤꯕ, ꯇꯧꯔꯤꯕ ꯃꯌꯥꯝꯁꯦ ꯑꯇꯩꯒꯤ ꯅꯠꯇꯦ꯫ ꯑꯩꯈꯣꯏꯅ ꯏꯔꯤꯁꯤ ꯑꯩꯈꯣꯏꯅ ꯐꯪꯕ, ꯃꯣꯏ ꯃꯁꯥꯅꯗꯤ ꯃꯆꯤꯟꯅ ꯑꯝꯇ ꯍꯥꯏꯗ꯭ꯔꯕꯅꯤꯅ, ꯑꯩꯈꯣꯏꯅ ꯊꯣꯛꯈꯤꯕ ꯊꯧꯗꯣꯛꯁꯤꯡ, ꯑꯣꯏꯔꯛꯏꯕ ꯊꯧꯗꯣꯛꯁꯤꯡ, ꯂꯩꯔꯤꯕ ꯐꯤꯕꯝꯗꯨꯗ ꯕꯦꯁ ꯇꯧꯔꯀꯥꯟꯗ ꯁ꯭ꯄꯦꯀꯨꯂꯦꯇꯤꯚ ꯅ꯭ꯌꯨꯁꯅꯦꯕ꯫ ꯄꯣꯂꯤꯇꯤꯛꯁꯇꯗꯤ ꯁ꯭ꯄꯦꯀꯨꯂꯦꯇꯤꯚ ꯅ꯭ꯌꯨꯁ ꯄꯤꯕꯁꯤꯗ ꯑꯀꯥꯏꯕ ꯀꯔꯤꯝ ꯂꯩꯇꯦꯕ, ꯀꯅꯥꯝꯇꯗ ꯗꯤꯐꯦꯝ ꯇꯧꯗꯦ꯫ ꯑꯗꯨꯅ ꯃꯁꯤꯁꯨ ꯑꯩꯈꯣꯏꯅ ꯈꯪꯕ ꯇꯥꯏꯌꯦꯕ꯫ ꯑꯗꯨꯕꯨ ꯍꯧꯖꯤꯛꯀꯤ ꯂꯩꯔꯤꯕꯁꯤꯗ ꯀꯅꯥꯅ ꯆꯤꯐ ꯃꯤꯅꯤꯁꯇꯔ ꯑꯣꯏꯒꯅꯤ ꯍꯥꯏꯕꯁꯤꯗ, we as a media person have every right to, ꯀꯅꯥꯅ ꯑꯣꯏꯒꯅꯤ ꯍꯥꯏꯁꯦ ꯑꯩꯈꯣꯏꯒꯤ ꯑꯣꯏꯕ ꯀꯥꯜꯀꯨꯂꯦꯇꯤꯚ ꯃꯦꯊꯠꯇ ꯑꯩꯈꯣꯏꯅ ꯄꯤꯕꯁꯦ ꯃꯁꯤ ꯀꯩꯁꯨ ꯂꯥꯟꯗꯦ꯫ ꯍꯥꯏꯕꯗꯤ ꯃꯁꯤ ꯑꯩꯈꯣꯏ ꯑꯣꯄꯤꯅꯤꯌꯟꯅꯦꯕ꯫ ꯑꯦꯁ ꯄꯔ ꯃꯃꯥꯡꯗ ꯊꯣꯛꯈꯤꯕ ꯑꯩꯈꯣꯏꯒꯤ ꯄꯣꯂꯤꯇꯤꯀꯦꯜ ꯁꯤꯅꯔꯤꯑꯣ ꯃꯌꯥꯝ, ꯊꯤꯌꯦꯇꯔꯗ ꯂꯩꯔꯛꯄꯁꯤꯗ ꯑꯗꯨꯝ ꯊꯣꯛꯏꯕ ꯃꯌꯥꯝꯁꯤꯒ ꯄꯥꯟꯅꯕ ꯃꯇꯝꯗ ꯑꯩꯈꯣꯏꯗ ꯀꯅꯥꯝꯇꯅ ꯀꯔꯤꯝꯇ ꯂꯥꯟꯗꯦ꯫ ꯈꯦꯝꯆꯥꯟꯅ ꯆꯤꯐ ꯃꯤꯅꯤꯁꯇꯔ ꯑꯣꯏꯒꯅꯤ ꯍꯥꯏꯅ ꯀꯦꯝ ꯇꯧꯈ꯭ꯔꯦ ꯍꯥꯏꯁꯨ ꯂꯥꯟꯗꯦ꯫ ꯃꯗꯨ ꯁ꯭ꯄꯦꯀꯨꯂꯦꯇꯤꯚ ꯅ꯭ꯌꯨꯁꯅꯤ꯫ ꯑꯗꯨ ꯇꯧꯔꯦ ꯍꯥꯏꯕꯗꯤ ꯅꯠꯇꯦꯅ, ꯑꯩꯈꯣꯏ ꯇꯧꯔꯝꯕ ꯌꯥꯏ ꯍꯥꯏꯕꯒꯤ ꯄꯣꯠ ꯑꯃꯈꯛꯇ ꯏꯕꯅꯤꯅ꯫ ꯅꯠꯇ꯭ꯔꯒꯅ ꯔꯥꯙꯦꯁ꯭ꯌꯥꯝꯅ ꯑꯣꯏꯒꯅꯤ ꯍꯥꯏꯅ ꯏꯕꯁꯨ ꯀꯩꯁꯨ ꯀꯥꯏꯗꯦ꯫ ꯄ꯭ꯔꯤꯟꯠꯅ ꯏꯔꯤꯁꯤꯗꯤ, ꯄ꯭ꯔꯤꯟꯠ ꯍꯥꯏꯅ ꯅꯦꯁꯅꯦꯜ ꯃꯦꯗꯤꯌꯥꯁꯤꯅ ꯃꯣꯏ ꯃꯔꯤꯁꯦ ꯆꯤꯐ ꯃꯤꯅꯤꯁꯇꯔꯒꯤ ꯈꯣꯡꯖꯦꯜ ꯇꯥꯟꯅꯩ ꯍꯥꯏꯁꯤ꯫ ꯇꯥꯟꯅꯕ꯭ꯔꯥ ꯇꯥꯟꯅꯗꯕ꯭ꯔꯥ ꯍꯥꯏꯅ ꯑꯩꯈꯣꯏꯅ ꯍꯪꯕ ꯃꯇꯝꯗꯗꯤ, ꯀꯗꯥꯏꯗꯩꯅꯣꯗ, ꯃꯣꯏ ꯄꯪꯏ ꯏꯁꯜꯂꯒ ꯍꯥꯏꯕ ꯈꯛꯇꯅꯦꯕ ꯂꯩꯔꯤ꯫ ꯑꯗꯨꯃꯥꯏꯅ ꯇꯧꯗꯅ ꯂꯩꯔꯤꯕ ꯄꯣꯠꯁꯤꯗ ꯁ꯭ꯄꯦꯀꯨꯂꯦꯁꯟ ꯍꯥꯏꯁꯦ ꯏꯟ ꯄꯣꯂꯤꯇꯤꯛꯁ ꯌꯥꯝ ꯅꯨꯡꯉꯥꯏ꯫ ꯃꯣꯏꯅ ꯇꯁꯦꯡ ꯇꯁꯦꯡꯅ ꯍꯥꯏꯗꯣꯛꯄꯤꯔꯗꯤ ꯐꯩ꯫ ꯍꯥꯏꯗꯣꯛꯇꯕꯅꯤꯅ ꯑꯩꯈꯣꯏꯁꯨ ꯅꯥꯔꯣꯟꯗ ꯊꯤꯔ ꯍꯨꯝꯃꯒ ꯃꯥꯒ ꯅꯛꯅꯕꯗꯒꯤ ꯄꯥꯎ ꯂꯧꯔꯒ, ꯀꯅꯥꯗꯒꯤ ꯄꯥꯎ ꯂꯧꯔꯒ ꯑꯩꯈꯣꯏꯁꯨ ꯏꯔꯤꯕꯅꯤ꯫ ꯏꯕꯁꯤꯗ ꯁꯤꯅ ꯆꯤꯐ ꯃꯤꯅꯤꯁꯇꯔ ꯑꯣꯏꯔꯛꯄ ꯌꯥꯏ ꯀꯥꯏꯁꯦ ꯑꯩꯈꯣꯏꯁꯨ ꯁꯥꯒꯠꯂꯒ ꯏꯅꯔꯤꯕꯅꯦꯕ, ꯃꯥꯒꯤ ꯃꯥꯒꯤ ꯃꯦꯗꯤꯌꯥꯒꯤ ꯃꯥꯒꯤ ꯃꯥꯒꯤ ꯂꯩꯖꯕ ꯁꯣꯔꯁꯅ꯫ ꯑꯗꯨꯅ ꯃꯁ꯭ꯋꯥꯏ ꯑꯦꯔꯤꯌꯥꯁꯤꯗ ꯑꯩꯅ ꯃꯁꯤ ꯄꯟꯖꯔꯤꯒꯤ ꯃꯔꯝꯗꯤ ꯍꯧꯖꯤꯛ ꯂꯩꯕꯤꯔꯤꯕ ISCOMꯒꯤ TVꯗ ꯉꯔꯥꯡ ꯅꯍꯥꯟ ꯄꯥꯎ ꯑꯃ ꯁꯟꯗꯣꯛꯈꯤꯕꯗ ꯑꯩꯈꯣꯏꯒꯤ ꯃꯗꯨꯗ ꯏꯝꯄꯦꯛ ꯌꯥꯝ ꯂꯩꯌꯦꯅ ꯍꯥꯏꯕꯒꯤ ꯋꯥꯐꯝ ꯑꯃ ꯂꯩꯕꯗꯒꯤ ꯃꯁꯤꯒꯤ ꯄꯣꯠꯁꯦ ꯀ꯭ꯂꯦꯔꯤꯐꯤꯀꯦꯁꯟ ꯑꯃ ꯄꯤꯍꯧꯗꯕ ꯌꯥꯗꯦ꯫ ꯑꯗꯨꯒ ꯇꯥꯕꯤꯔꯤꯕꯁꯤꯡ, ꯑꯗꯨꯒ ꯃꯣꯏꯒꯤ ꯂꯦꯖꯤꯁꯂꯦꯆꯔꯁꯤꯡꯁꯨ ꯄꯤꯔꯤꯕ ꯄꯣꯠꯁꯦ, ꯃꯁꯤꯒꯤ ꯄꯣꯠꯁꯦ ꯐꯖꯅ ꯈꯪꯕꯤꯕ ꯆꯨꯝꯃꯤ꯫ In politics, everything is fair ꯍꯥꯏꯅ ꯃꯣꯏꯅ ꯆꯠꯈ꯭ꯔꯕꯅꯤ꯫ In election, everything is fair ꯍꯥꯏꯅ ꯆꯠꯈ꯭ꯔꯕꯅꯤ꯫ ꯍꯨꯔꯥꯟꯒꯦꯔꯥ ꯍꯨꯔꯥꯟꯒꯦꯔꯥ ꯆꯠꯈ꯭ꯔꯕꯅꯤ꯫ In media, everything is fair when we speculate news. ꯁꯤꯅꯤ ꯑꯩꯅ ꯍꯥꯏꯖꯅꯤꯡꯉꯤ꯫